ꯃꯌꯥꯝꯕꯨ ꯑꯍꯟꯅꯃꯛꯇꯗ ꯏꯀꯣꯛ ꯅꯣꯟꯅ ꯇꯔꯥꯝꯅ ꯑꯣꯛꯆꯔꯤ ꯉꯁꯤꯁꯨ ꯑꯩꯈꯣꯏꯅ ꯃꯤꯌꯥꯝꯒꯤꯗꯃꯛꯇ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯂꯥꯏ ꯑꯉꯥꯎꯕꯤ 8ꯁꯨꯕ ꯇꯥꯡꯀꯛ ꯅꯨꯄꯤ ꯑꯗꯨꯅ ꯑꯍꯜ ꯃꯥꯏꯕꯗꯨꯗ ꯉꯥꯡꯕ ꯌꯥꯕ ꯀꯌꯥ ꯑꯃ ꯉꯥꯡꯉꯤ ꯆꯩꯕ ꯌꯥꯕ ꯆꯩꯔꯤ ꯃꯈꯣꯏ ꯃꯔꯤ ꯃꯈꯨꯠ ꯑꯁꯤ ꯄꯦꯟꯅ ꯂꯃꯟ ꯈꯨꯝꯒꯅꯤ ꯃꯈꯣꯏ ꯃꯔꯤꯒꯤ ꯑꯔꯣꯏꯕ ꯃꯇꯝ ꯍꯥꯏꯕꯗꯨ ꯌꯧꯔꯒꯗꯕꯅꯤ ꯍꯥꯏꯗꯨꯅ ꯀꯟꯅ ꯀꯟꯅ ꯅꯣꯛꯑꯝꯂꯒ ꯅꯨꯄꯤ ꯑꯗꯨ ꯑꯗꯨꯝ ꯃꯥꯡꯈꯤꯔꯝꯃꯤ ꯑꯍꯟ ꯃꯥꯏꯕꯗꯨꯁꯨ ꯀꯔꯤ ꯇꯧꯒꯅꯤ ꯃꯈꯣꯏ ꯃꯔꯤꯁꯤ ꯑꯋꯥꯕ ꯇꯥꯗꯅꯕ ꯃꯇꯦꯡꯕꯨꯗꯤ ꯄꯥꯡꯅꯤꯡꯉꯤ ꯑꯗꯨꯕꯨ ꯀꯔꯝꯅ ꯄꯥꯡꯁꯤꯒꯦ ꯍꯥꯏꯕꯒꯤ ꯋꯥꯈꯜ ꯑꯃꯗꯤ ꯑꯍꯜ ꯑꯗꯨ ꯈꯜꯂꯛꯏ ꯑꯁꯣꯝꯗꯅ ꯃꯈꯣꯏ ꯃꯔꯤ ꯊꯕꯛ ꯁꯨꯔꯤ ꯃꯈꯣꯏꯒꯤ ꯃꯔꯛꯇ ꯊꯥꯅꯤꯟꯗꯤ ꯑꯗꯨꯝ ꯇꯣꯉꯥꯟ ꯇꯥꯕ ꯍꯥꯏꯕꯗꯨ ꯑꯣꯏꯔꯦ ꯍꯥꯟꯅꯗꯒꯤꯁꯨ ꯑꯗꯨꯝ ꯇꯣꯉꯥꯟ ꯇꯥꯔꯕꯅꯤ ꯑꯗꯨꯕꯨ ꯍꯟꯗꯛꯃꯨꯛꯅ ꯍꯦꯜꯂꯤ ꯈꯔ ꯍꯦꯟꯅ ꯁꯥꯊꯤꯕ ꯃꯥꯒꯤ ꯃꯁꯥꯗ ꯅꯨꯄꯥꯗꯨ ꯑꯗꯨꯝ ꯇꯣꯛꯁꯤꯜꯂꯒ ꯂꯩꯔꯤꯕꯅꯤꯅ ꯊꯥꯅꯤꯟꯒꯤ ꯃꯑꯣꯡ ꯃꯇꯧ ꯌꯥꯝꯅ ꯁꯥꯊꯤꯔꯛꯏ ꯃꯃꯥꯟꯅꯕ ꯃꯔꯤ ꯑꯗꯣ ꯃꯥꯒꯤ ꯍꯟꯗꯛꯀꯤ ꯍꯣꯡꯂꯛꯄ ꯃꯑꯣꯡ ꯑꯁꯤꯗ ꯉꯛꯄꯅꯁꯨ ꯀꯩꯅꯣꯝꯃ ꯇꯧꯔꯝꯃꯤ ꯊꯕꯛꯁꯨ ꯍꯥꯏꯗꯨꯅ ꯁꯨꯔꯝꯒꯅꯤ ꯑꯗꯨꯕꯨ ꯉꯥꯏꯍꯥꯛꯇꯪꯒꯤ ꯃꯇꯨꯡꯗ ꯃꯤꯁꯤꯡꯕꯨ ꯃꯨꯟꯅ ꯃꯨꯟꯅ ꯌꯦꯡꯕ ꯅꯥꯀꯜ ꯑꯃꯗ ꯃꯥ ꯃꯇꯣꯝꯇꯃꯨꯛ ꯇꯨꯃꯤꯟ ꯇꯨꯃꯤꯟ ꯐꯝꯕꯒꯤ ꯍꯩꯅꯕꯤꯁꯦ ꯑꯗꯨꯝ ꯇꯧꯔꯤ ꯃꯃꯥꯟꯅꯕ ꯁꯔꯠ ꯑꯃꯗꯤ ꯅꯥꯎꯕ ꯃꯥꯒꯤ ꯃꯑꯣꯡ ꯃꯇꯧ ꯑꯁꯤꯗ ꯀꯔꯤ ꯍꯥꯏꯒꯅꯤ ꯑꯃꯨꯛꯁꯨ ꯃꯈꯣꯏꯒꯤ ꯋꯥꯈꯜꯗꯗꯤ ꯈꯜꯂꯤ ꯊꯥꯅꯤꯟꯁꯦ ꯂꯥꯏ ꯁꯥꯟꯅꯕꯅꯤ ꯃꯥꯅ ꯂꯥꯏ ꯁꯥꯟꯅꯗꯨꯅ ꯑꯩꯈꯣꯏꯕꯨ ꯀꯤꯍꯟꯅꯕ ꯇꯧꯔꯤꯕꯅꯤ ꯍꯥꯏꯕꯒꯤ ꯋꯥꯈꯜꯗꯤ ꯑꯗꯨꯝ ꯈꯜꯂꯤ ꯃꯈꯣꯏ ꯃꯔꯤ ꯑꯃꯠꯇ ꯑꯣꯏꯅ ꯃꯥꯟꯅꯩ ꯃꯣꯍꯣꯔꯤ ꯀꯀꯥꯗꯨ ꯂꯥꯛꯂꯒ ꯊꯥꯅꯤꯟꯒꯤ ꯃꯔꯝꯗ ꯑꯁꯦꯡꯕ ꯈꯨꯗꯤꯡꯃꯛ ꯍꯥꯏꯁꯤ ꯃꯥꯅ ꯑꯁꯨꯝꯅ ꯇꯧꯔꯒ ꯂꯩꯕ ꯇꯥꯔꯕꯗꯤ ꯑꯩꯈꯣꯏ ꯊꯕꯛ ꯁꯨꯕ ꯉꯝꯃꯔꯣꯏ ꯃꯥꯕꯨ ꯄꯨꯕꯤꯈ꯭ꯔꯣ ꯃꯥꯕꯨ ꯑꯥꯗ ꯌꯨꯝꯗ ꯊꯝꯕꯤꯌꯨ ꯍꯥꯏꯗꯨꯅ ꯄꯥꯎ ꯄꯤꯁꯤ ꯍꯥꯏꯕꯒꯤ ꯋꯥꯔꯤꯗꯤ ꯃꯈꯣꯏ ꯃꯔꯤ ꯂꯣꯟꯅ ꯋꯥ ꯇꯥꯅꯩ ꯊꯥꯅꯤꯟꯗꯨꯕꯨꯗꯤ ꯀꯔꯤꯃꯇ ꯈꯪꯍꯟꯈꯤꯕ ꯅꯠꯇꯦ ꯑꯌꯨꯛꯀꯤ ꯊꯕꯛ ꯁꯨꯕꯒꯤ ꯃꯇꯝ ꯂꯣꯏꯁꯤꯜꯂꯛꯂꯦ ꯑꯌꯨꯛꯀꯤ ꯆꯥꯛ ꯆꯥꯏ ꯑꯗꯨꯕꯨ ꯊꯥꯅꯤꯟꯗꯤ ꯆꯥꯛ ꯆꯥꯎ ꯍꯥꯏꯕ ꯌꯥꯗꯦ ꯃꯅꯨꯡꯗ ꯃꯆꯤ ꯑꯃꯗ ꯇꯨꯃꯤꯟꯅ ꯐꯝꯃꯤ ꯀꯔꯤꯒꯨꯝꯕ ꯋꯥꯈꯜ ꯈꯔ ꯈꯜꯂꯒ ꯂꯩꯕꯒꯤ ꯃꯑꯣꯡꯗꯧꯅ ꯇꯧꯔꯤ ꯃꯈꯣꯏꯒꯤ ꯃꯔꯛꯇꯒꯤ ꯅꯥꯎꯕ ꯍꯟꯗꯛꯃꯨꯛꯇꯤ ꯊꯥꯅꯤꯟꯒꯤ ꯃꯑꯣꯡ ꯃꯇꯧ ꯑꯁꯤ ꯌꯥꯝꯅ ꯆꯤꯡꯅꯔꯛꯏ ꯍꯩꯅꯗꯕ ꯀꯌꯥ ꯑꯃꯁꯨ ꯐꯥꯎꯔꯛꯏ ꯁꯔꯠꯁꯨ ꯅꯥꯎꯕꯅ ꯐꯥꯎꯔꯤꯕ ꯑꯁꯤꯒꯨꯝꯅ ꯐꯥꯎꯔꯕꯅꯤ ꯑꯗꯨꯕꯨ ꯀꯔꯤꯃꯇ ꯍꯥꯏꯗꯣꯛꯇꯦ ꯀꯔꯤꯒꯨꯝꯕ ꯇꯟꯖꯥ ꯑꯃ ꯉꯥꯏꯔꯒ ꯃꯥꯒꯤ ꯃꯔꯝꯗ ꯑꯁꯦꯡꯕ ꯈꯪꯂꯒꯦ ꯍꯥꯏꯕꯒꯤ ꯋꯥꯈꯜꯗꯤ ꯃꯈꯣꯏ ꯑꯅꯤꯇꯅꯤ ꯈꯜꯂꯛꯂꯤꯕ ꯃꯈꯣꯏ ꯑꯅꯤ ꯑꯃꯗꯤ ꯇꯤꯟꯒꯨꯝꯕꯅꯤ ꯏꯄꯪ ꯄꯪꯒꯤ ꯀꯔꯤꯃꯇ ꯈꯪꯗꯦ ꯑꯁꯨꯝꯅ ꯑꯌꯨꯛꯀꯤ ꯃꯇꯝꯁꯨ ꯉꯥꯏꯍꯥꯛꯇꯪ ꯄꯣꯊꯥꯔꯕ ꯇꯨꯡ ꯆꯥꯛ ꯆꯥ ꯇꯣꯛꯂꯕ ꯃꯇꯨꯡꯗ ꯅꯨꯡꯊꯤꯟꯒꯤ ꯑꯃꯨꯛ ꯊꯕꯛ ꯍꯧꯅꯕ ꯁꯦꯝ ꯁꯥꯔꯛꯏ ꯃꯈꯣꯏ ꯅꯨꯡꯊꯤꯟꯒꯤ ꯊꯕꯛ ꯁꯨꯔꯤ ꯅꯥꯎꯕꯁꯨ ꯊꯕꯛ ꯁꯨꯕ ꯌꯥꯎꯔꯤꯕꯇꯅꯤ ꯃꯍꯥꯛꯇꯤ ꯊꯥꯅꯤꯟꯒꯤ ꯃꯑꯣꯡ ꯃꯇꯧ ꯑꯁꯤꯗ ꯆꯤꯡꯅꯕꯗꯒꯤ ꯀꯔꯤꯒꯨꯝꯕ ꯋꯥꯈꯜ ꯑꯃꯗ ꯑꯗꯨꯝ ꯈꯟꯕ ꯍꯧꯔꯛꯏ ꯊꯥꯅꯤꯟꯁꯨ ꯊꯕꯛ ꯁꯨꯅ ꯁꯨꯅ ꯅꯥꯎꯕ ꯑꯃꯗꯤ ꯁꯔꯠꯀꯤ ꯃꯅꯥꯛꯇ ꯆꯪꯂꯛꯄ ꯃꯇꯝꯗ ꯁꯔꯠ ꯑꯃꯗꯤ ꯅꯥꯎꯕ ꯍꯟꯗꯛꯃꯨꯛꯇꯤ ꯍꯩꯅꯗꯕ ꯆꯤꯡꯅꯕ ꯑꯀꯤꯕꯁꯨ ꯇꯞꯅ ꯇꯞꯅ ꯐꯥꯎꯔꯛꯏ ꯊꯥꯅꯤꯟ ꯆꯠꯅ ꯆꯠꯅ ꯃꯁꯥ ꯃꯇꯣꯝꯇ ꯆꯨꯔ ꯂꯣꯜꯂꯤ ꯀꯔꯤꯒꯨꯝꯕ ꯇꯟꯖꯥꯗ ꯃꯆꯤ ꯃꯔꯨꯝꯗ ꯂꯨꯝꯂꯒ ꯃꯃꯥꯟꯅꯕ ꯃꯈꯣꯏ ꯃꯔꯤꯕꯨ ꯃꯥꯅ ꯀꯤꯔꯨ ꯌꯦꯡꯉꯤ ꯑꯁꯨꯝꯅ ꯌꯦꯡꯂꯛꯄꯁꯦ ꯅꯥꯎꯕ ꯑꯃꯗꯤ ꯁꯔꯠ ꯃꯈꯣꯏꯒꯁꯨ ꯃꯤꯆꯥꯟꯅꯈ꯭ꯔꯕꯅꯤ ꯃꯥꯒꯤ ꯃꯇꯧ ꯑꯁꯤꯅ ꯃꯈꯣꯏ ꯑꯅꯤ ꯍꯟꯗꯛꯃꯨꯛꯇꯤ ꯋꯥꯈꯜ ꯌꯥꯗꯔꯈꯠꯂꯛꯏ ꯅꯥꯎꯕꯅ ꯁꯔꯠꯇ ꯂꯣꯟ ꯍꯥꯏꯔꯝꯃꯤ ꯁꯔꯠ ꯊꯥꯅꯤꯟꯒꯤ ꯃꯑꯣꯡ ꯃꯇꯧ ꯑꯁꯦ ꯃꯥ ꯂꯥꯏ ꯁꯥꯟꯅꯕꯗꯤ ꯃꯥꯟꯗꯦꯕꯣ ꯃꯥꯁꯤꯕꯨ ꯂꯥꯏ ꯇꯤꯟ ꯑꯣꯛꯅꯕ ꯀꯥꯏꯔꯣ ꯇꯧꯔꯝꯖꯠꯂꯅꯤ ꯃꯥꯒꯤ ꯃꯁꯥꯁꯦ ꯀꯔꯤꯒꯨꯝꯕ ꯑꯃ ꯇꯣꯡꯁꯤꯟꯕꯒꯨꯝ ꯌꯥꯎꯕꯒꯨꯝ ꯑꯩꯒꯤ ꯋꯥꯈꯜ ꯌꯥꯝ ꯆꯤꯡꯅꯩꯅꯦ ꯁꯔꯠꯁꯨ ꯅꯥꯎꯕꯅ ꯐꯥꯎꯔꯤꯕ ꯑꯁꯤꯒꯨꯝ ꯆꯞ ꯃꯥꯟꯅꯅ ꯐꯥꯎꯗꯕ ꯅꯠꯇꯦ ꯁꯔꯠꯅ ꯈꯨꯝꯃꯤ ꯅꯪꯅ ꯐꯥꯎꯔꯤꯕꯗꯨꯒ ꯑꯩꯁꯨ ꯆꯞ ꯃꯥꯟꯅꯩ ꯃꯥꯒꯤ ꯃꯑꯣꯡ ꯃꯇꯧ ꯑꯁꯤ ꯑꯩꯁꯨ ꯍꯟꯗꯛꯃꯨꯛꯇꯤ ꯀꯤꯔꯛꯂꯕꯅꯤ ꯌꯦꯡꯉꯨ ꯊꯕꯛ ꯁꯨꯔꯤꯕꯁꯦ ꯑꯗꯨꯝ ꯁꯨꯔꯤꯕꯅꯥꯏꯅ ꯁꯨꯒꯅꯤ ꯑꯗꯨꯒ ꯃꯥꯒꯤ ꯊꯣꯛꯄ ꯃꯑꯣꯡ ꯑꯃ ꯑꯗꯨꯝ ꯂꯩꯒꯅꯤ ꯀꯔꯤꯒꯨꯝꯕ ꯇꯟꯖꯥꯗꯅ ꯂꯣꯟꯅ ꯂꯣꯟꯅ ꯌꯦꯡꯒꯅꯤ ꯆꯥꯛꯁꯨ ꯆꯥꯗꯦ ꯑꯩ ꯃꯥꯒꯤ ꯃꯑꯣꯡꯗ ꯇꯁꯦꯡꯅ ꯀꯤꯔꯕꯅꯤ ꯀꯔꯝ ꯇꯧꯅꯤ ꯅꯥꯎꯕꯅ ꯍꯥꯏꯔꯛꯏ ꯑꯗꯣ ꯉꯁꯥꯏ ꯑꯌꯨꯛꯇ ꯂꯥꯛꯑꯝꯕ ꯑꯍꯟ ꯃꯥꯏꯕꯗꯣ ꯑꯃꯨꯛꯇꯪ ꯎꯅꯕꯗꯤ ꯐꯒꯗ꯭ꯔꯥ ꯈꯜꯂꯤ ꯑꯩ ꯃꯉꯣꯟꯗꯒꯤ ꯀꯔꯤꯒꯨꯝꯕ ꯈꯔꯁꯨ ꯈꯪꯕ ꯄꯥꯝꯃꯤꯅꯤ ꯁꯔꯠꯅ ꯀꯔꯝꯅ ꯎꯅꯒꯅꯤ ꯈꯪꯗꯦꯗ ꯍꯧꯖꯤꯛꯀꯥꯟꯒꯤ ꯃꯤꯁꯤꯡꯁꯦ ꯊꯥꯖꯕ ꯌꯥꯕ ꯑꯃꯠꯇ ꯂꯩꯕ ꯅꯠꯇꯦ ꯑꯗꯨꯕꯨ ꯃꯑꯣꯡ ꯌꯦꯡꯁꯤ ꯑꯁꯨꯝꯅ ꯍꯥꯏꯔꯒ ꯃꯈꯣꯏ ꯑꯅꯤ ꯑꯃꯨꯛꯀꯁꯨ ꯃꯈꯥ ꯇꯥꯅ ꯊꯕꯛ ꯁꯨꯔꯤ ꯊꯥꯅꯤꯟ ꯆꯪꯂꯛꯄ ꯈꯨꯗꯤꯡꯒꯤ ꯃꯈꯣꯏ ꯑꯅꯤꯒꯤ ꯃꯁꯥꯗ ꯍꯩꯅꯗꯕ ꯇꯠꯇꯅ ꯐꯥꯎꯔꯤ ꯊꯕꯛ ꯁꯨꯔꯤꯉꯩ ꯇꯥꯂꯛ ꯑꯁꯤꯗ ꯃꯝꯁꯤꯜꯂꯛꯀꯗꯕ ꯈꯔꯗ ꯉꯥꯏꯔꯕ ꯊꯕꯛ ꯁꯨꯕ ꯂꯣꯏꯒꯗꯕ ꯈꯖꯤꯛꯇ ꯉꯥꯏꯔꯕ ꯃꯇꯝ ꯑꯁꯤꯗꯅꯤ खरा लापतकना नावबबु ngसाइदगी कनागुमा मना लापनि येंगलिबदो अहल माइबदुनि नावबसु थबक सुरमबदगी
मागी ममाइदो हुमांग मरिक अमनि चिंथरकपदा मखुन्ना तम तैथोलगा मागी माइथुंदो ओंथोरई ओथोरक मतमददी खरा लापतक नंगसाई अयुक्त लांबा अहल्लदुना माबा मखुत खलगा कौरिबदो नावबन उरमे मधु उबदगी नावबना ए असिदि ngasai लांबा अहल्लुने एंगोंदा कौरिबदे सिबो कनादनो माने कौरिसिबो असुमना हारगा माना मंगा अदु लेथोक्तुना तुंगलोंदा नाकंदा कना लेबनो कनादा कौरिबनो हादुना येंगी मतम असिदा अहल माइबदुना मंगोंदा खुद थिल्लगा नंगबुनि कौरिबसी नंग लाउ हादुना लोना लाउ हाइबगी इंगित अमा पीबगुम तौरे नावबसु हदमुक्ति मंगोंदा कौरिबने हाबसी खलकपदगी तंजा अमा येंलगा अहल सिगी मनाका चलगे हाबगी वखन खलए अदुबु मतोंदा चटपदि मासु किरमी पावसे माना मागी थबक सुमिनरिब शरत तम पामे शरत का मखोय अनि चटपसु पालमे थनिन खंगदनबा लोना थब असे चलगे हाबदी नावना थौरांगम सिले थबक सुबु लोरे मखोय मंगा पुन्ना खोला अदुग मनुंग तमना चले खोला मनुंग द मखोय मंगा फमले थनिन मखोय मंगा गी मरक त फमदे असोम मताय यमत मतोम तम फमे ngasi numida ngasida मखोय मरी असिबुसु अवाब तहल्लगे मखोय पुलुसिलगे हादुना नुपी दुग नुपा दुगन सुखन खरबनी अथेंग अहिंगी मतम ngairibani मखोय न फमलिंगै नावबना सरत लोन इंगित तौदुना अहल्लदुना माबु लाव हादुना कोरे अखोय बानी चलुसि हादुना लोन वरी साबनी नकोंग नपसिलगा असोम माता यमद फमलिब थनिन्ना माना सारिबु वरीदो करिनदु खंगदना करिगुंबा अमा लोन हाइख्रे हाबदि खंगे थनिन फमलंबदगी मुनिले अदुग माना हंगी करी वरीनो करी वरी सारिबनो हंदमुक्ति माना हंगलिबु वहंग मागी मि येंग नायेंग तसेंगनमक साथिरमे नावबना तमना खुमी कशुम नतेबा नंगसि यामना कल्ली चाकसु चादे थबक्ति कन्ना कन्ना सुई हादुना अदुम हाइबनिबा थनिन खुमी अइगी मरमदो वा मत ngangnaba yaroi अइगी मरमदो वरी मत साबा yaroi मखोय मरी थनिंगी वादो ताबा मतमदा मुन मुनि येंगनी नावबना ngahaktangi matungdadi saratta mana natta sa khangsa sara kanadise chak thonaba thorang torusi mapandagi singkhara lorusila asumna haraga sarat makhoyni thoki towi thongin mapanda thanna thali thokpa yaroi chatpa yaroi singdo aina purakani nakhoy mari manung asidagi thokpa yaroi maga siguma mong matawsina asom manungda phamliba makhoy anisu हनमुदे बंकीद किरे थनिंगी मोंग से याम साथीरे करिगुम मोंग अमदे तौरे हाबसे खंगे नावबग सरत कसु मुन मुनि जेने करी हाइगनी नावबन मखुमी अस्केनो नंग तोरिदुबो वाथि तौनुसे सिंथेक पचके हाबबु चटप यारोय कन थलिनी करन तौनुको लमी थदो थनिन मखोयगी लंबीरु थिंगली थादो हाइब सुंया यादे सरतसु खरा साउना थनिन दिंगांगी अदुमना तौनु अखोय पुना लेमिनबनी चाक थोंगनब सिंग थेलुगे करिग लंबी थलिबनो हादुना माना सैरी असोमदा फमलिबा अनिदुनसु थनिंद खोन थिरे याम उसितब तौनु कशुनतबद फुनी हादुना मखोय अनिना लावखले मसिदगी थनिन मखोय अनिबु मुनि येंगी मुन्ना येलिंगै तालक असिदा सरत अमदि नावबा मपाना सिंग थेलुगे हादुना तौसिनरगा तुमिन थोरे मागनदी मनुंगदगी लावरे खरा थुना चलउ हादुना मनुंगदा थनिन मखोय अनिबु थोंगिन मपानदुदा लेपलगा मुन मुनि येंगले माना मित खाना येलकपुदु उबदा फमलिबा मखोय अनिगी मनुंगदगी अमना इस येंगुनि अखोयबु अमुक्तगा उदबगी मोंगनि मानि येंगसे येंगुइता मागी मि येंगसे पाखंग लेसाबी उबदा अहान उबगी ngaudunga येंगबुदु मानदे येंगुनि हे अखोय नुपा मसेनसे कोना थंगदे बेरा काबसु कनां खंगबा हे थनिन कनो नंग मुनि जिंगिदुबो थनिन अमुक्सु लग्नदुना माना किसिनदुना अदुम भागी तौरी मखोय अनिदी पंगमत नतना यामसु चम्मी असोमना थोक्रिब अनिदुना कमदौरी ममसुन पसु तरक मतम मसिदा मखोय अनि यामना फिंगना अहलदुना ngasai haramba मागी लेफम संगमसा दुग मनाक तमना यामना यांगना चेंखिरमी चेलेबदुसु मनुंगदा लेहरब मखोयना खंगदनबा लोना चेंखिबनी फनामना सांगना चेले सेना चेना मखोय अनि वरी साने नावबन हरमी थनिंग मसासे
ꯀꯔꯤꯒꯨꯝꯕ ꯂꯥꯏ ꯐꯠꯇꯕ ꯑꯃꯗꯤ ꯆꯪꯂꯒꯨꯝ ꯇꯧꯔꯦ ꯃꯥꯅ ꯉꯥꯡꯂꯤꯕ ꯋꯥꯍꯩ ꯋꯥꯇꯥ ꯃꯥꯒꯤ ꯃꯤꯠꯌꯦꯡ ꯅꯌꯦꯡ ꯇꯁꯦꯡꯅ ꯑꯩ ꯈꯪꯉꯤ ꯑꯍꯜ ꯑꯗꯨꯒ ꯎꯅꯔꯒ ꯑꯩꯈꯣꯏ ꯀꯔꯤ ꯀꯝꯗꯧꯁꯤꯒꯦ ꯍꯥꯏꯕꯗꯣ ꯆꯞ ꯆꯥꯅ ꯂꯦꯞꯇꯕ ꯌꯥꯔꯣꯏ ꯁꯔꯠꯁꯨ ꯆꯦꯅ ꯆꯦꯅ ꯈꯨꯝꯃꯤ ꯅꯪꯅ ꯍꯥꯏꯕꯗꯨ ꯆꯨꯝꯃꯤ ꯇꯁꯦꯡꯅ ꯑꯆꯨꯝꯕꯅꯤ ꯑꯁ ꯀꯌꯥꯝ ꯋꯥꯠꯂꯤꯕꯖꯥꯠꯅꯣꯅꯦ ꯀꯌꯥꯝ ꯋꯥꯠꯂꯤꯕꯖꯥꯠꯅꯣꯅꯦ ꯑꯁꯨꯝꯅ ꯆꯦꯟꯅ ꯆꯦꯟꯅ ꯑꯗꯨꯝ ꯂꯥꯛꯄꯗꯨꯅ ꯉꯁꯥꯏꯒꯤ ꯁꯤꯡꯅꯥꯡ ꯄꯥꯝꯕꯤ ꯍꯧꯔꯤꯕꯁꯤꯡ ꯑꯗꯨꯒꯤ ꯃꯔꯛꯁꯤꯡ ꯐꯥꯎꯖꯤꯜꯂꯛꯏ ꯃꯝꯁꯤꯜꯂꯛꯄꯅꯤꯅ ꯀꯤꯅ ꯀꯤꯅ ꯃꯈꯣꯏꯅ ꯂꯝꯕꯤ ꯑꯁꯤ ꯄꯪꯐꯥꯎꯗ ꯐꯥꯎꯔꯒ ꯆꯦꯜꯂꯛꯄꯅꯤ ꯀꯗꯣꯝꯗꯅꯣ ꯀꯗꯥꯏꯗꯅꯣ ꯍꯥꯏꯕ ꯈꯪꯗ꯭ꯔꯦ ꯒ꯭ꯌꯥꯟ ꯃꯦꯟ ꯀꯔꯤꯃꯠꯇ ꯇꯥꯗ꯭ꯔꯦ ꯇꯨꯡ ꯃꯥꯡ ꯅꯥꯛ ꯌꯦꯠ ꯄꯪꯌꯦꯡꯗ ꯌꯦꯡꯂꯒ ꯆꯦꯜꯂꯛꯄꯗꯨꯅ ꯑꯣꯟꯊꯣꯛꯄ ꯂꯝꯕꯤ ꯑꯃ ꯍꯥꯏꯕꯗꯨ ꯇꯥꯔꯨꯔꯦ ꯊꯅꯤꯟꯅ ꯍꯥꯟꯅ ꯆꯪꯉꯨꯕ ꯃꯥꯅ ꯊꯦꯡꯅꯔꯨꯕ ꯑꯇꯣꯡꯕ ꯃꯪ ꯑꯅꯤꯗꯨꯒꯤ ꯃꯅꯥꯛꯇ ꯃꯈꯣꯏ ꯑꯅꯤ ꯈꯨꯇꯤ ꯊꯤꯗꯨꯅ ꯇꯨꯔꯝꯃꯤ ꯃꯪ ꯑꯅꯤꯗꯨ ꯎꯕ ꯃꯇꯝꯗ ꯃꯈꯣꯏ ꯑꯅꯤꯒꯤ ꯃꯁꯥꯗ ꯁ꯭ꯋꯥꯏ ꯂꯥꯎꯕ ꯐꯥꯎꯏ ꯁꯔꯠꯅ ꯑꯁꯤꯗ ꯀꯩꯅꯣ ꯅꯥꯎꯕꯁꯨ ꯀꯩꯅꯣ ꯁꯤꯕꯣ ꯉꯥꯏꯍꯥꯛꯇꯪ ꯌꯦꯡꯉꯤ ꯃꯇꯦꯛ ꯑꯗꯨꯋꯥꯏꯗꯣ ꯀꯔꯤꯒꯨꯝꯕ ꯁꯥꯊꯤꯕ ꯅꯨꯡꯁꯤꯠꯁꯨ ꯎꯔꯨꯔ ꯎꯪꯂꯒ ꯁꯤꯠꯄꯒꯨꯝ ꯇꯧꯏ ꯃꯈꯣꯏ ꯉꯥꯏꯍꯥꯛꯇꯪ ꯌꯦꯡꯂꯕ ꯇꯨꯡꯗ ꯑꯀꯤꯕ ꯌꯥꯝꯅ ꯍꯦꯜꯂꯛꯏ ꯀꯤꯕꯨ ꯀꯤꯔꯕꯗꯤ ꯄꯥꯡꯈꯣꯛꯂꯥ ꯎꯅꯥꯅ ꯐꯥꯎꯕ ꯂꯥꯏ ꯁꯥꯏ ꯍꯥꯏꯕꯗꯨꯅꯤ ꯑꯗꯨꯋꯥꯏꯗ ꯂꯩꯔꯤꯕ ꯈꯨꯗꯤꯡꯃꯛꯁꯤꯡ ꯑꯁꯤ ꯄꯨꯟꯅ ꯑꯀꯤꯕꯒꯤ ꯁꯛꯇꯝ ꯉꯥꯛꯇ ꯑꯣꯏꯔꯛꯏ ꯃꯈꯣꯏꯗ ꯃꯨꯟꯅ ꯃꯨꯟꯅ ꯌꯦꯡꯂꯛꯄꯗꯧꯅ ꯇꯧꯔꯤ ꯃꯁꯤꯗꯒꯤ ꯃꯈꯣꯏ ꯀꯨꯏꯅ ꯂꯩꯕ ꯀꯤꯕꯗꯒꯤ ꯃꯐꯝ ꯑꯗꯨ ꯊꯥꯗꯣꯛꯇꯨꯅ ꯑꯃꯨꯛ ꯌꯥꯝꯅ ꯌꯥꯡꯅ ꯆꯦꯜꯂꯤ ꯑꯁꯨꯝꯅ ꯃꯈꯣꯏꯅ ꯃꯐꯝ ꯑꯗꯨꯗꯒꯤ ꯀꯟꯅ ꯆꯦꯜꯂꯛꯄ ꯃꯇꯝꯗ ꯃꯈꯣꯏꯒꯤ ꯋꯥꯈꯜꯅꯗ ꯀꯔꯤꯅꯣ ꯈꯪꯗꯦ ꯃꯈꯣꯏꯒꯤ ꯇꯨꯡꯗ ꯀꯔꯤꯒꯨꯝꯕ ꯁꯥꯅꯤꯟ ꯈꯔꯗꯤ ꯑꯗꯨꯝ ꯂꯥꯛꯄ ꯍꯧꯔꯦ ꯃꯈꯣꯏꯕꯨ ꯇꯥꯜꯂꯛꯄꯗꯧꯅ ꯇꯧꯔꯤ ꯃꯈꯣꯏ ꯑꯅꯤ ꯇꯨꯡꯗ ꯍꯟꯅ ꯀꯔꯤꯃꯠꯇ ꯌꯦꯡꯗꯦ ꯑꯍꯜ ꯑꯗꯨꯒꯤ ꯁꯪ ꯃꯆꯥ ꯑꯗꯨꯒꯤ ꯃꯅꯥꯛꯇꯕꯨ ꯌꯧꯔꯕꯗꯤ ꯍꯥꯏꯗꯨꯅ ꯀꯟꯅ ꯆꯦꯜꯂꯛꯏ ꯑꯁꯨꯝ ꯆꯦꯜꯂꯛꯄꯗꯨꯅ ꯑꯍꯜ ꯑꯗꯨꯒꯤ ꯁꯪ ꯃꯆꯥ ꯑꯗꯣ ꯃꯈꯣꯏꯒꯤ ꯃꯤꯠꯃꯥꯡꯗ ꯎꯔꯛꯂꯦ ꯃꯗꯨ ꯎꯕꯗꯒꯤ ꯑꯍꯜ ꯑꯗꯨꯕꯨ ꯀꯟꯅ ꯀꯟꯅ ꯀꯧꯔꯒ ꯃꯈꯣꯏ ꯑꯅꯤ ꯆꯦꯜꯂꯛꯏ ꯃꯥꯒꯤ ꯃꯤꯡꯗꯤ ꯈꯪꯕ ꯅꯠꯇꯦ ꯃꯥꯃ ꯃꯥꯃ ꯑꯩꯈꯣꯏꯕꯨ ꯀꯟꯕꯤꯌꯨ ꯍꯥꯏꯗꯨꯅ ꯃꯈꯣꯏ ꯑꯅꯤ ꯂꯥꯎꯅ ꯂꯥꯎꯅ ꯆꯦꯜꯂꯛꯏ ꯑꯍꯜ ꯑꯗꯨꯁꯨ ꯃꯅꯨꯡꯗ ꯂꯩꯔꯝꯕꯗꯒꯤ ꯀꯅꯥꯒꯨꯝꯕ ꯑꯅꯤꯅ ꯂꯥꯎꯕꯒꯤ ꯈꯣꯟꯖꯦꯜꯗꯨ ꯇꯥꯕꯗꯒꯤ ꯃꯍꯥꯛꯁꯨ ꯃꯅꯨꯡꯗꯒꯤ ꯌꯥꯝꯅ ꯌꯥꯡꯅ ꯆꯦꯟꯊꯣꯔꯛꯏ ꯑꯗꯨꯒ ꯌꯦꯡꯂꯨꯕ ꯃꯇꯝꯗꯗꯤ ꯅꯥꯎꯕꯝꯗꯤ ꯁꯔꯠꯅ ꯃꯁꯥ ꯄꯨꯝꯕ ꯍꯨꯃꯥꯡ ꯀꯥꯡꯅ ꯄꯥꯈꯠꯅ ꯆꯦꯟꯁꯤꯜꯂꯛꯂꯤꯕꯗꯣ ꯎꯔꯝꯃꯤ ꯃꯗꯨ ꯎꯕꯗꯒꯤ ꯃꯥꯅ ꯂꯥꯎ ꯂꯥꯎ ꯍꯥꯏꯗꯨꯅ ꯀꯧꯁꯤꯜꯂꯝꯃꯤ ꯃꯈꯣꯏ ꯑꯅꯤ ꯑꯍꯜ ꯑꯗꯨꯒꯤ ꯃꯅꯥꯛ ꯌꯧꯔꯦ ꯃꯅꯥꯛ ꯍꯦꯛ ꯌꯧꯕꯒ ꯁꯣꯔ ꯀꯟꯅ ꯀꯟꯅ ꯍꯣꯜꯂꯤ ꯄꯥꯈꯠꯄꯅ ꯃꯈꯣꯏ ꯑꯅꯤ ꯀꯩꯅꯣꯝꯃ ꯇꯧꯔꯦ ꯑꯍꯜ ꯑꯗꯨꯅ ꯃꯈꯣꯏ ꯑꯅꯤꯕꯨ ꯐꯥꯊꯔꯤ ꯑꯍꯜ ꯑꯗꯨꯒꯤ ꯃꯅꯥꯛꯇ ꯂꯦꯞꯂꯒ ꯃꯈꯣꯏꯅ ꯇꯨꯡꯂꯣꯝꯗ ꯌꯦꯡꯉꯤ ꯉꯁꯥꯏ ꯀꯔꯤꯒꯨꯝꯕ ꯁꯥꯎꯟ ꯈꯔ ꯐꯪꯈꯤꯕ ꯃꯈꯣꯏ ꯑꯅꯤꯕꯨ ꯇꯥꯜꯂꯛꯄꯒꯤ ꯃꯑꯣꯡꯗꯨꯅ ꯎꯈꯤꯕꯗꯣ ꯀꯔꯤꯅꯣ ꯍꯥꯏꯗꯨꯅ ꯌꯦꯡꯉꯤ ꯍꯧꯖꯤꯛꯇꯤ ꯀꯔꯤꯃꯠꯇ ꯂꯩꯕꯁꯨ ꯎꯗꯦ ꯑꯍꯜ ꯑꯗꯨꯅ ꯃꯈꯣꯏ ꯑꯅꯤꯗ ꯌꯥꯝꯅ ꯐꯤꯡꯅ ꯍꯪꯉꯤ ꯀꯩꯗꯧꯔꯦ ꯀꯔꯤ ꯇꯧꯕ ꯌꯥꯎꯔꯒꯦ ꯀꯔꯤꯒꯤꯅꯣ ꯅꯈꯣꯏ ꯑꯅꯤꯅ ꯌꯥꯝꯅ ꯀꯟꯅ ꯂꯥꯎꯔꯒ ꯆꯦꯜꯂꯛꯂꯤꯕꯗꯤ ꯁꯔꯠꯅ ꯁꯣꯔ ꯊꯕꯦ ꯊꯕꯦ ꯍꯣꯅ ꯈꯨꯝꯃꯤ ꯃꯥꯃꯥ ꯑꯩꯈꯣꯏ ꯇꯁꯦꯡꯅ ꯑꯋꯥꯕ ꯇꯥꯒꯗꯧꯔꯦ ꯑꯩꯈꯣꯏ ꯃꯔꯤ ꯑꯋꯥꯕ ꯇꯁꯦꯡꯅ ꯇꯥꯒꯗꯧꯔꯦ ꯑꯩꯈꯣꯏ ꯃꯥꯃꯗꯒꯤ ꯀꯔꯤꯒꯨꯝꯕ ꯈꯔ ꯈꯪꯖꯒꯦ ꯍꯥꯏꯗꯨꯅ ꯂꯥꯛꯄꯅꯤ ꯏꯃꯥꯟꯅꯕ ꯑꯅꯤꯗꯨꯁꯨ ꯀꯔꯝ ꯇꯧꯔꯛꯄꯅꯤ ꯍꯥꯏꯕ ꯑꯩꯈꯣꯏ ꯒ꯭ꯌꯥꯟ ꯇꯥꯗ꯭ꯔꯦ ꯅꯥꯎꯕꯅꯁꯨ ꯄꯥꯈꯠꯅ ꯍꯪꯉꯤ ꯃꯥꯃꯗꯒꯤ ꯀꯔꯤꯒꯨꯝꯕ ꯋꯥꯔꯤ ꯈꯔ ꯇꯥꯅꯤꯡꯕꯗꯒꯤ ꯑꯩꯈꯣꯏꯅ ꯂꯥꯛꯄꯅꯤ ꯑꯗꯨꯕꯨ ꯑꯩꯈꯣꯏꯅ ꯁꯤꯗ ꯂꯝꯕꯤ ꯑꯃ ꯐꯥꯎꯔꯒ ꯂꯥꯛꯄ ꯃꯇꯝꯗ ꯀꯗꯥꯏꯗꯅꯣ ꯍꯥꯏꯕꯗꯤ ꯈꯪꯍꯧꯗ꯭ರೆ ꯁꯤꯡꯅꯥꯡ ꯄꯥꯝꯕꯤ ꯌꯥꯝꯅ ꯍꯧꯏ ꯃꯗꯨꯒꯤ ꯃꯅꯥꯛꯇ ꯀꯔꯤꯅꯣ ꯈꯪꯗꯕ ꯑꯇꯣꯡꯕ ꯑꯅꯤꯈꯛ ꯂꯩ ꯑꯗꯨꯗ ꯑꯩꯈꯣꯏ ꯑꯅꯤ ꯄꯜꯂꯒ ꯇꯨꯕꯅꯤ ꯑꯗꯨꯋꯥꯏꯒꯤ ꯃꯇꯦꯛ ꯑꯗꯣ ꯌꯥꯝꯅ ꯁꯥꯊꯤ ꯃꯥꯃ ꯑꯩꯈꯣꯏꯗ ꯄꯪꯀꯤꯗ ꯀꯤꯍꯜꯂꯛꯏ ꯑꯩꯈꯣꯏꯗ ꯇꯥꯜꯂꯛꯄꯒꯤ ꯁꯥꯎꯝꯗꯧꯅ ꯇꯧꯔꯛꯏ ꯃꯗꯨꯒꯤ ꯃꯑꯣꯡ ꯃꯇꯧ ꯑꯗꯨꯅ ꯑꯩꯈꯣꯏ ꯑꯅꯤ ꯀꯤꯕ ꯍꯦꯟꯕꯗꯒꯤ ꯃꯥꯃꯕꯨ ꯀꯧꯔꯒ ꯀꯟꯅ ꯁꯤꯜꯂꯛꯄꯅꯤ ꯃꯥꯃ ꯏꯃꯥꯟꯅꯕ ꯑꯅꯤꯗꯨꯁꯨ ꯀꯔꯝ ꯇꯧꯔꯝꯒꯅꯤ ꯍꯥꯏꯕ ꯒ꯭ꯌꯥꯟ ꯇꯥꯗ꯭ꯔꯦ ꯃꯥꯃ ꯑꯩꯈꯣꯏ ꯌꯥꯝꯅ ꯄꯥꯈꯠꯂꯤ ꯃꯥꯃ ꯑꯍꯜ ꯑꯗꯨꯅ ꯃꯈꯣꯏ ꯑꯅꯤꯕꯨ ꯐꯖꯅ ꯊꯦꯝꯃꯤ ꯑꯗꯨꯒ ꯃꯥꯅ ꯋꯥ ꯍꯥꯏꯔꯛꯏ ꯅꯈꯣꯏ ꯑꯅꯤ ꯂꯥꯛꯏꯁꯦ ꯇꯥꯟ ꯆꯞ ꯆꯥꯔꯕꯅꯤ ꯑꯗꯨꯕꯨ ꯅꯈꯣꯏ ꯃꯔꯤ ꯄꯨꯟꯅ ꯂꯥꯛꯑꯝꯕ ꯇꯥꯔꯕꯗꯤ ꯍꯦꯟꯅ ꯅꯨꯡꯉꯥꯏꯒꯗꯕꯅꯤ ꯐꯔꯦ ꯅꯈꯣꯏꯗ ꯋꯥꯔꯤꯁꯤꯡ ꯑꯁꯤ ꯑꯩ ꯍꯥꯏꯔꯒꯦ ꯉꯁꯥꯏꯕꯨꯗꯤ ꯑꯩꯅ ꯍꯥꯏꯕꯗꯨ ꯀꯌꯥ ꯃꯇꯥꯡ ꯆꯥꯗ꯭ꯔꯦ ꯑꯗꯨꯕꯨ ꯑꯩꯅ ꯋꯥꯔꯤꯁꯤꯡ ꯑꯁꯤ ꯍꯥꯏꯕ ꯃꯇꯝꯗ ꯑꯩꯉꯣꯟꯗ ꯑꯋꯥꯕ ꯈꯨꯗꯣꯡꯊꯤꯕ ꯇꯥꯔꯛꯄꯗꯤ ꯌꯥꯏ ꯇꯥꯒꯦ ꯇꯥꯁꯅꯨ ꯅꯈꯣꯏ ꯃꯔꯤꯕꯨꯗꯤ ꯑꯩꯅ ꯀꯟꯕ ꯄꯥꯝꯃꯤ ꯑꯩ ꯍꯥꯏꯔꯒꯦ ꯂꯥꯛꯑꯣ ꯃꯅꯨꯡ ꯆꯪꯁꯤ ꯑꯁꯨꯝꯅ ꯑꯍꯜ ꯑꯗꯨꯅ ꯃꯈꯣꯏ ꯑꯅꯤꯕꯨ ꯃꯅꯨꯡꯗ ꯄꯨꯁꯤꯜꯂꯤ ꯃꯅꯨꯡꯗ ꯐꯝꯍꯜꯂꯤ ꯑꯍꯜ ꯑꯗꯨꯅ ꯋꯥꯔꯤ ꯂꯤꯔꯛꯏ ꯅꯈꯣꯏꯒꯤ ꯃꯔꯛꯇ ꯂꯩꯔꯤꯕ ꯅꯃꯥꯟꯅꯕꯗꯣ ꯃꯍꯥꯛ ꯇꯥꯏꯕꯪ ꯃꯤ ꯅꯠꯇꯦ ꯃꯍꯥꯛ ꯂꯥꯏꯅꯤ ꯋꯥꯍꯩꯗꯨ ꯇꯥꯕꯒꯗꯤ ꯁꯔꯠ ꯑꯃꯗꯤ ꯅꯥꯎꯕ
masa pumba swai laukre magi lawa lutongi samsing chap jungi ha line heba pakat pakana makhoi ani chap manan haidok lami ahal aduna khumi mahak line nakhoi gi marakta leidiba namana budo mana changhai da lambi mada changure masidagi khudong thiba taduna mahaki aroiba matam haibdu oikre mahak asibani nakhoi gi marakta mahagna nakhoi gi hanigi marup adu saduna leibani mad sikrabani mahak sikhiba nini humni rom shure nakhoi mari ngasi gi numida ngasida nakhoi gi aroiba matam ohenna ba haduna ngasai nakhoi na hakibada atong ba ani mada nakhoi ani pallaga tui habado mafum masida kana gumbi nupi amaku nupa amaku sikhibani makhoi anina singya sida lakpu khudimak makhoi bu ogna batarabadi punna hatbani awaba tahanbani nakhoi gi namana bado mabu ogna khibadagi asumna awaba takibani nakhoi marisu ngasi gi ahing sida losinaba makhoi na thorang tawkhrabani namana ba ani do is aidi makhoi ani gi dama khanbada wadaba gamde sharat kan nawbgasu pongpada pakhale mamanaba thanina si sikrabani magi hakjang asida lai aduna tokchillaga makhoi gi marakta mi shabani habsida hena pakhale kari karam tawni akhoi kari karam tawni hadana ahal adu makhoi na pakana wa hangi nawbana su yamna thajana wa khumi mama tasengna mu chumgani khale nomni ni se akhoi ga maga thabak sumina ba matam da su mahak se thabak su wana sui adubu chak nong chaw haibadi kari mati yade masi phamba aduga akhoi da su mun yengi hojik numidang waram mase akhoi na lali basisu chak thokna ba sing thelu ga haduna thurakpani makhoi ani do sarat awaba taramgadra as sing thek pa thoklu ga hab phawba mana yadabani thongjin mapanda akhoi ani bu mana thatpani akhoi di khangdana lai amagani ni humni ese adum ka amadle minam laba mama akhoi gi imana bani do amukta kanbiyo amukta mateng pangbiyo mama ahaladuna kari mato wagano aina su aina ngamba thakta mateng pangani saran mahare adu mama makhoi nupi amagu nupa amaga habaduna aduna karamna sikhibano kari maram gidamak singasida makhoi ni sikhibano mama wari do mateng amatang akhoi khangjaba yagadra nawbana ngaiko sarat wari do kono lisinu akhoi imana bani do hana mateng pangdaba yaroyi imana bani do hana kanna bhona se akhoi nu wari linari ngai akhoi nu wari tari ngai makhoi ani do awaba taram tare mama makhoi ani gi manakta mukse se makhoi ani bu amukta kanbiyo mama ahalada su makhoi gi mateng pangwa pame phare chasilo ai gi pujai sing purake law thoksilo ahaladuna magi pujai sing puna losile makhoi amani desu pahan yaba pujai sing pahalle aduga hojikti makhoi ahum numidang aduda ngasai gi khola aduga manak tamna lae makhoi na lale lambi do khara koina lakle channa ahaladuna makhoi gi wari sing adum liba hore taro khola aduga manak yogdi phawba ai wari sing adu lige makhoi pakhang lesabi ani khak thamoi seng nusinabagi mong sumale nong numidang ama numito nong su yamna kanna suba hingni aisu nungthingi matamda aigi mafam sida tharba pojai sing atei sambal khaba honabi yaba kaya am honakibagi yamna wabaga kariga nong subuduna aibu tumma themadona thokli sakna charaga ai tumli ahingi pung 10 makhairumgi matam adai do egada male aisu ngaktang mi singudre makhoi ani di mapandagi yamna kanna aigi thongada bu thillaga thong hangu tatana korbu male aina misilak matamda kanano thenglaba ahing sida aigi sangasi gi thong thilliba sibu haduna ai tumba hogali atopa phataba mising oiribra kanano haduna aisu thongmai maparaga mapan thoktuna yengoi matam masida makhoi nupi amagu nupa magani aigi thong si hangdokpaga makhoi ani imung chale makhoi na engona tammi ibani nuksinaraga selakpani akhoi anibu phagadabagi mi yama tale
ꯑꯩꯈꯣꯏ ꯉꯥꯛꯇ ꯂꯣꯠꯆꯒꯦ ꯍꯥꯏꯗꯨꯅ ꯑꯩꯉꯣꯟꯗ ꯍꯥꯏ꯫ ꯃꯈꯣꯏꯒꯤ ꯑꯋꯥꯕ ꯃꯇꯧ ꯑꯗꯨꯗ ꯑꯩꯁꯨ ꯃꯈꯣꯏ ꯑꯅꯤꯒꯤ ꯃꯇꯦꯡ ꯄꯥꯡꯅꯤꯡꯏ꯫ ꯃꯈꯣꯏ ꯑꯅꯤꯕꯨ ꯑꯩꯒꯤ ꯁꯪ ꯑꯗꯨꯒꯤ ꯃꯅꯨꯡꯗ ꯂꯩꯍꯜꯂꯤ꯫ ꯃꯄꯥꯟꯂꯣꯝꯗ ꯊꯣꯛꯇꯨꯅ ꯑꯩꯅ ꯀꯅꯥ ꯀꯅꯥ ꯂꯥꯛꯄꯅꯣ ꯌꯦꯡꯏ꯫ ꯀꯅꯥ ꯑꯃꯠꯇ ꯂꯥꯛꯄꯗꯤ ꯎꯗꯦ꯫ ꯑꯗꯨꯕꯨ ꯈꯔ ꯂꯥꯞꯅ ꯃꯩꯉꯥꯜ ꯑꯃꯅꯤꯗꯤ ꯑꯗꯨꯝ ꯐꯪꯏ꯫ ꯃꯩꯉꯥꯜꯗꯨ ꯐꯪꯕꯗꯒꯤ ꯑꯩꯅ ꯃꯈꯣꯏ ꯑꯅꯤꯕꯨ ꯌꯥꯝꯅ ꯆꯦꯛꯁꯤꯟꯅ ꯂꯩꯍꯜꯂꯤ꯫ ꯑꯩꯒꯤ ꯃꯅꯨꯡꯗ ꯃꯩ ꯊꯥꯜꯂꯤꯕꯗꯨ ꯐꯥꯎꯕ ꯃꯨꯊꯠꯍꯜꯂꯤ꯫ ꯑꯗꯨꯒ ꯑꯩꯈꯣꯏ ꯑꯍꯨꯝ ꯋꯥ ꯂꯥꯡ ꯀꯔꯤꯃꯠꯇ ꯉꯥꯡꯗꯅ ꯅꯨꯃꯤꯗꯥꯡ ꯑꯗꯣ ꯑꯗꯨꯝ ꯂꯩꯕꯅꯤ꯫ ꯑꯁꯨꯝꯅ ꯋꯥꯔꯤ ꯂꯤꯅ ꯂꯤꯅ ꯑꯁꯨꯝ ꯂꯥꯛꯄꯗꯨꯅ ꯉꯁꯥꯏꯒꯤ ꯃꯈꯣꯏꯒꯤ ꯃꯪ ꯑꯅꯤꯗꯨꯒꯤ ꯃꯄꯥ ꯑꯗꯣ ꯌꯧꯁꯤꯜꯂꯛꯀꯗꯣꯔꯦ꯫ ꯃꯅꯥꯛꯄꯨꯗꯤ ꯈꯔ ꯅꯛꯇꯦ, ꯑꯁꯣꯝꯗ ꯈꯔ ꯂꯥꯞꯄꯅꯤ꯫ ꯑꯗꯨꯕꯨ ꯃꯅꯥꯛ ꯑꯗꯨ ꯍꯦꯛ ꯌꯧꯔꯛꯄ ꯃꯇꯝ ꯑꯁꯤꯗꯗꯤ ꯀꯔꯤ ꯀꯝꯗꯧꯔꯤ? ꯑꯗꯨꯋꯥꯏꯗꯨꯗꯤ ꯌꯥꯝꯅ ꯁꯥꯊꯤꯕ ꯍꯥꯏꯅꯕꯤ ꯃꯐꯝ ꯍꯥꯏꯕꯗꯨ ꯑꯣꯏꯔꯤꯕꯅꯤ꯫ ꯑꯍꯜ ꯑꯗꯨꯅ ꯋꯥꯔꯤ ꯃꯈꯥ ꯇꯥꯗ꯭ꯔꯤꯉꯩ ꯃꯅꯥꯛ ꯑꯗꯨꯋꯥꯏꯗꯣ ꯅꯨꯡꯁꯤꯠ ꯀꯟꯅ ꯀꯟꯅ ꯁꯤꯜꯂꯛꯏ꯫ ꯍꯧꯔꯝꯕ ꯎꯅꯥ ꯋꯥꯅꯥ ꯅꯥꯄꯤꯁꯤꯡꯅ ꯐꯔ ꯐꯔ ꯍꯥꯏꯔꯒ ꯀꯔꯤꯒꯨꯝꯕ ꯁꯥꯊꯤꯕ ꯃꯑꯣꯡ ꯑꯃ ꯇꯧꯔꯛꯏ꯫ ꯋꯥꯔꯤ ꯇꯥꯔꯤꯕ ꯃꯈꯣꯏ ꯑꯅꯤꯁꯨ ꯀꯤꯅ ꯀꯤꯅ ꯑꯍꯜ ꯑꯗꯨꯒꯤ ꯃꯈꯨꯠ ꯁꯝꯂꯒ ꯅꯥꯀꯟ ꯅꯥꯀꯟꯗ ꯂꯥꯛꯄꯅꯤ꯫ ꯑꯍꯜ ꯑꯗꯨꯁꯨ ꯈꯪꯏ ꯃꯐꯝ ꯑꯁ꯭ꯋꯥꯏꯗ ꯀꯔꯤꯒꯨꯝꯕ ꯈꯔ ꯇꯧꯔꯛꯂꯦ, ꯀꯔꯤꯒꯨꯝꯕ ꯈꯔ ꯍꯧꯔꯦ ꯍꯥꯏꯕꯁꯤ ꯃꯥꯅ ꯈꯪꯏ꯫ ꯑꯍꯜ ꯑꯗꯨꯅ ꯃꯈꯣꯏ ꯑꯅꯤꯕꯨ ꯊꯦꯝꯃꯤ꯫ ꯀꯤꯒꯅꯨ, ꯅꯈꯣꯏ ꯀꯔꯤꯃꯇ ꯀꯤꯒꯅꯨ, ꯑꯩ ꯌꯥꯎꯔꯤꯕꯁꯤꯅꯤ꯫ ꯃꯐꯝ ꯑꯁ꯭ꯋꯥꯏꯒꯤ ꯑꯀꯣꯏꯕꯁꯦ ꯃꯈꯣꯏ ꯑꯅꯤꯅ ꯅꯨꯃꯤꯗꯥꯡꯒꯤ ꯃꯇꯝꯕꯨ ꯍꯦꯛ ꯌꯧꯔꯕꯗꯤ ꯑꯗꯨꯝ ꯕꯦꯔꯥ ꯀꯥꯍꯜꯂꯕꯅꯤ꯫ ꯑꯉꯥꯟꯕ ꯃꯇꯝꯗꯁꯨ ꯃꯈꯣꯏꯒ ꯊꯦꯡꯅꯔꯕꯗꯤ ꯕꯦꯔꯥ ꯌꯥꯝ ꯀꯥꯕꯅꯤ꯫ ꯑꯩ ꯌꯥꯎꯔꯤꯁꯤꯅꯤ, ꯀꯔꯤꯒꯤ ꯅꯈꯣꯏꯅ ꯋꯥꯔꯤꯕꯅꯣ? ꯂꯥꯎ, ꯆꯠꯁꯤ ꯂꯥꯎꯅꯦ꯫ ꯃꯥꯅ ꯊꯦꯝꯂ ꯊꯦꯝꯂꯒ ꯑꯗꯨꯝ ꯆꯠꯄ ꯍꯧꯏ꯫ ꯑꯗꯨꯕꯨ ꯈꯪꯍꯧꯗꯦ ꯃꯤꯀꯨꯞ ꯈꯔꯒꯤ ꯃꯇꯨꯡꯗꯗꯤ ꯃꯈꯣꯏ ꯑꯍꯨꯝꯒꯤ ꯍꯦꯛ ꯅꯥꯀꯟꯃꯛꯇꯗ ꯈꯣꯟꯖꯦꯜ ꯇꯃꯛ ꯇꯥꯍꯜꯂꯛꯏ꯫ ꯃꯁꯛꯇꯤ ꯎꯗꯦ꯫ ꯇꯞꯅ ꯇꯞꯅ ꯈꯣꯟꯖꯦꯜ ꯑꯗꯨꯅ ꯍꯥꯏꯔꯤ, ꯋꯥꯔꯤ ꯃꯈꯥ ꯇꯥꯔꯛꯑꯣ, ꯋꯥꯔꯤ ꯃꯈꯥ ꯂꯤꯔꯛꯑꯣ, ꯋꯥꯔꯤ ꯃꯈꯥ ꯌꯥꯝꯅ ꯇꯥꯅꯤꯡꯉꯤ, ꯂꯤꯔꯛꯑꯣ, ꯂꯤꯔꯛꯑꯣ꯫ ꯇꯣꯏꯅ ꯇꯣꯏꯅ ꯈꯣꯟꯖꯦꯜ ꯑꯁꯤ ꯍꯥꯏꯔꯛꯏ꯫ ꯈꯣꯟꯖꯦꯜ ꯑꯁꯤ ꯇꯥꯕ ꯃꯇꯝꯗ ꯅꯥꯎꯕ ꯑꯃꯗꯤ ꯁꯔꯠ ꯀꯤꯕ ꯌꯥꯝꯅ ꯍꯦꯟꯕꯅ ꯑꯍꯜ ꯑꯗꯨꯕꯨ ꯌꯥꯝꯅ ꯀꯟꯅ ꯀꯣꯟꯁꯤꯜꯂꯤ꯫ ꯅꯥꯎꯕꯒ ꯁꯔꯠꯀ ꯆꯞ ꯃꯥꯟꯅꯅ, ꯃꯥꯃꯥ, ꯃꯥꯃꯥ, ꯀꯩꯅꯣ ꯇꯧꯔꯤꯁꯤꯕꯣ? ꯃꯥꯃꯥ, ꯃꯥꯃꯥ꯫ ꯃꯈꯣꯏ ꯑꯅꯤ ꯋꯥꯍꯩꯁꯤꯗꯒꯤ ꯍꯦꯟꯅꯁꯨ ꯃꯈꯥ ꯇꯥꯗꯦ, ꯀꯤꯕꯅꯁꯨ ꯀꯩꯅꯣꯝꯃ ꯇꯧꯔꯝꯃꯤ꯫ ꯀꯔꯤꯕꯨ ꯊꯣꯛꯀꯗꯣꯔꯤ? ꯉꯥꯡꯂꯛꯂꯤꯕ ꯈꯣꯟꯖꯦꯜ ꯑꯁꯤꯅ ꯀꯅꯥꯒꯤ ꯈꯣꯟꯖꯦꯜ ꯃꯥꯜꯂꯤ? ꯑꯗꯨꯒ ꯋꯥꯔꯤ ꯑꯁꯤꯒꯤ ꯃꯈꯥꯗꯅ ꯀꯔꯤ ꯀꯔꯤ ꯑꯣꯏꯔꯛꯄ ꯌꯥꯕꯒꯦ ꯍꯥꯏꯕꯗꯣ ꯑꯗꯣꯝ ꯑꯗꯣꯝꯒꯤ ꯋꯥꯈꯜꯗ ꯐꯥꯎꯕꯤꯔꯛꯄꯁꯤꯡꯁꯨ ꯀꯃꯦꯟ ꯁꯨꯝ ꯏꯕꯤꯔꯝꯃꯨ꯫ ꯃꯌꯥꯝ ꯑꯔꯣꯏꯕꯗ ꯑꯃꯨꯛ ꯍꯟꯅ ꯈꯨꯔꯨꯝꯖꯔꯤ꯫